ꯑꯣꯐꯤꯁ ꯆꯠꯁꯤꯔꯥ, ꯑꯗꯨ ꯆꯠꯁꯤꯔꯥ ꯍꯥꯏꯕ ꯃꯇꯝꯗ ꯃꯤꯁꯦ ꯑꯁꯨꯛꯀꯤ ꯃꯇꯤꯛ ꯐꯠꯈ꯭ꯔꯕ꯫ ꯑꯩꯈꯣꯏ ꯑꯟꯗ꯭ꯔꯣ ꯀꯦꯟꯗ꯭ꯔ ꯀꯔꯤ ꯑꯣꯏꯔꯝꯃꯤ? ꯃꯣꯏꯁꯦ ꯊꯕꯛ ꯑꯃ ꯇꯧꯀꯥꯟꯗ ꯑꯩꯈꯣꯏꯒꯤ ꯍꯤ, ꯂꯝꯕꯤ ꯊꯣꯡ ꯃꯣꯏ ꯏꯁꯤꯡ ꯐꯕꯗꯣ, ꯑꯩꯈꯣꯏꯒꯤ ꯍꯌꯦꯡ ꯍꯪꯕꯤꯌꯨꯀꯣ, ꯄꯩꯁꯥ ꯀꯥꯏ? ꯏꯃꯥ ꯏꯕꯦꯟꯁꯤꯡ, ꯀꯣꯏꯂꯥ ꯊꯥꯔꯤ꯫ ꯊꯤꯁꯤꯅ ꯑꯃ ꯁꯥꯝꯀꯨꯃꯥꯔ ꯌꯥꯅꯤꯡꯗꯕꯩ ꯉꯥꯡꯕꯅꯦꯅ ꯍꯥꯏꯔꯛꯈꯤ꯫ ꯅꯨꯃꯤꯠ 3ꯅꯤꯗꯪ ꯂꯝꯕꯤꯁꯤ ꯊꯤ, ꯑꯦꯗꯃꯤꯅꯤꯁꯇ꯭ꯔꯦꯁꯟ ꯄꯋꯥꯔꯁꯨ ꯃꯣꯏꯅ ꯂꯣꯏ ꯄꯥꯏꯔꯦꯕ꯫ ꯑꯦꯗꯃꯤꯅꯤꯁꯇ꯭ꯔꯦꯁꯟ ꯄꯋꯥꯔꯁꯦ ꯈꯨꯟꯗ ꯄꯥꯏꯕꯅꯤꯅ DC ꯈꯔ ꯃꯥꯡꯕꯤꯔꯦ ꯍꯥꯏꯔꯒ ꯏꯃꯥ ꯏꯕꯦꯟꯁꯤꯡ, ꯃꯇꯝ ꯈꯔ ꯃꯌꯥꯝ ꯑꯩꯒꯤ ꯊꯕꯛ ꯑꯃ ꯇꯧꯕ ꯂꯝꯕꯤ ꯑꯁꯤ ꯁꯦꯝꯒꯅꯤ ꯍꯥꯏꯕꯒꯤ ꯃꯇꯥꯡꯗ ꯑꯩꯈꯣꯏ ꯄꯨꯟꯅ ꯈꯟꯅ ꯑꯩꯈꯣꯏꯒꯤ ꯂꯩꯔꯤꯕ ꯃꯤꯇꯤꯡ ꯑꯃꯒꯤ ꯃꯤꯐꯝꯅꯤ ꯁꯤ꯫ ꯑꯩꯈꯣꯏ ꯃꯌꯥꯝꯁꯨ ꯌꯥꯝ ꯃꯔꯤꯛ ꯆꯨꯝꯅ ꯁꯨꯝ ꯍꯥꯏꯕꯒꯤ ꯋꯥꯅꯦꯕ, ꯑꯃ ꯑꯃ ꯁꯛꯁꯦꯁ ꯑꯩꯈꯣꯏꯒꯤ ꯂꯝꯕꯤꯁꯤ ꯁꯦꯝꯅꯕꯒꯤ ꯃꯇꯥꯡꯗ ꯂꯝꯕꯤ ꯍꯥꯏꯕ ꯑꯃ, ꯑꯗꯒꯤ ꯊꯣꯡꯖꯨ ꯀꯦꯟꯗ꯭ꯔ MLAꯗꯣ꯫ ꯑꯍꯥꯟꯕꯗ ꯗꯤꯄꯥꯔꯠꯃꯦꯟꯗ ꯆꯠꯂꯒ ꯑꯩꯈꯣꯏꯅ ꯊꯤꯗꯣꯛꯄ꯫ ꯁꯦꯀ꯭ꯔꯦꯇꯔꯤ ꯄ꯭ꯔꯁꯤꯗꯦꯟ ꯑꯅꯤ ꯑꯅꯤ ꯂꯥꯛꯑꯒ ꯐꯝꯕ꯫ ꯑꯗꯨ ꯂꯩꯄꯥꯛ ꯑꯁꯤ ꯍꯧꯖꯤꯛ ꯑꯁꯨꯛꯀꯤ ꯃꯇꯤꯛ ꯑꯣꯐꯤꯁ ꯆꯠꯁꯤꯔꯥ, ꯑꯗꯨ ꯆꯠꯁꯤꯔꯥ ꯍꯥꯏꯕ ꯃꯇꯝꯗ ꯌꯥꯝ ꯅꯨꯡꯉꯥꯏꯕ ꯄꯥꯎ ꯑꯃꯇꯪ ꯃꯌꯥꯝꯗ ꯇꯝꯖꯒꯦ꯫ ꯂꯤꯁꯜꯂꯣ, ꯂꯤꯁꯜꯂꯣ꯫ ꯑꯉꯥꯡ ꯁ꯭ꯀꯨꯜ꯫ ꯑꯩꯈꯣꯏꯒꯤ ꯑꯟꯗ꯭ꯔꯣ ꯀꯦꯟꯗ꯭ꯔꯒꯤ ꯀꯩꯊꯦꯜꯃꯥꯟꯕꯤ ꯇꯨ ꯂꯩꯃꯥꯏ, ꯂꯩꯃꯥꯏ ꯇꯨ ꯀꯩꯊꯦꯜꯃꯥꯟꯕꯤ ꯔꯣꯗꯁꯦ ꯑꯁꯨꯛꯀꯤ ꯃꯇꯤꯛ ꯐꯠꯇ꯭ꯔꯦ꯫ ꯐꯠꯇꯕꯗꯨꯅ ꯃꯔꯝ ꯑꯣꯏꯔꯒ ꯑꯩꯈꯣꯏꯒꯤ ꯃꯩꯔꯥ ꯄꯥꯏꯕꯤ ꯑꯃꯗꯤ ꯀ꯭ꯂꯕꯁꯤꯡꯁꯤꯅ ꯑꯩꯈꯣꯏꯒꯤ ꯂꯝꯕꯤꯁꯤ ꯁꯦꯝꯕꯤꯅꯅꯕ ꯑꯩꯈꯣꯏꯒꯤ ꯀꯃꯤꯇꯤ ꯑꯃ ꯁꯦꯝꯖꯩ꯫ ꯀꯃꯤꯇꯤ ꯑꯗꯤ ꯂꯝꯂꯥꯏ ꯇꯨ ꯀꯩꯊꯦꯜꯃꯥꯟꯕꯤ ꯔꯣꯗ ꯗꯤꯕꯂꯞꯃꯦꯟ ꯑꯣꯔꯒꯅꯥꯏꯖꯦꯁꯟ ꯍꯥꯏꯅ ꯃꯤꯡꯊꯣꯜꯂꯤ꯫ ꯑꯗꯨꯒ ꯉꯁꯥꯏꯒꯤ ꯃꯁꯤꯒꯤ ꯃꯤꯡꯊꯣꯟꯕꯁꯤꯗ ꯂꯝꯕꯤꯁꯦ ꯑꯁꯨꯛꯀꯤ ꯃꯇꯤꯛ ꯐꯠꯇꯕꯅꯤꯅ ꯑꯩꯈꯣꯏꯒꯤ ꯂꯝꯕꯤ ꯐꯠꯇꯕ ꯑꯁꯤꯗ ꯑꯩꯈꯣꯏ ꯍꯦꯚꯤ ꯚꯦꯍꯤꯀꯜ ꯍꯥꯏꯕꯗꯤ ꯍꯥꯏꯕ꯭ꯔꯥ ꯑꯗꯒꯤ ꯇꯥꯇꯥ ꯂꯣꯗꯦꯗ ꯇꯧꯔ ꯇꯧꯔ ꯆꯠꯄꯅ ꯃꯔꯝ ꯑꯣꯏꯔꯒ ꯂꯝꯕꯤꯁꯦ ꯐꯠꯇꯕ ꯑꯁꯨꯛꯀꯤ ꯃꯇꯤꯛ ꯍꯦꯟꯖꯜꯂꯤ꯫ ꯃꯔꯝ ꯑꯗꯨꯅ ꯂꯥꯛꯏꯕ ꯇꯥꯡ 3ꯁꯤꯗꯒꯤ ꯑꯩꯈꯣꯏꯒꯤ ꯀꯣꯏꯂꯥꯁꯦ ꯊꯥꯗ꯭ꯔꯤꯕ ꯐꯥꯎꯕ ꯑꯩꯈꯣꯏ ꯍꯦꯚꯤ ꯚꯦꯍꯤꯀꯜꯁꯤꯡꯁꯦ ꯊꯤꯡꯖꯤꯟꯕ, ꯆꯠꯍꯟꯗꯕ ꯍꯥꯏꯅ ꯑꯩꯈꯣꯏꯒꯤ ꯑꯣꯔꯒꯅꯥꯏꯖꯦꯁꯟ ꯑꯁꯤꯅ ꯉꯁꯤꯗꯒꯤ ꯍꯧꯅ ꯋꯥꯔꯦꯞ ꯑꯃ ꯂꯧꯖꯩ꯫